ꯇꯨꯝꯕ ꯆꯥꯕ ꯊꯛꯄ ꯑꯉꯥꯡ ꯄꯣꯛꯄ ꯁꯤ ꯇꯧꯔꯒ ꯄꯨꯟꯁꯤꯁꯦ ꯂꯣꯏꯁꯜꯂꯒꯦ ꯍꯥꯏꯔꯣꯅꯦ ꯑꯗꯨꯗꯤ ꯏꯕꯨꯡꯉꯣ ꯂꯝꯕꯤꯗ ꯇꯥꯕ ꯍꯨꯏ ꯐꯥꯎꯕ ꯇꯧꯕꯅꯦ ꯑꯩꯈꯣꯏꯗ ꯏꯁꯣꯔꯅ ꯋꯥꯈꯜ ꯆꯥꯎꯅ ꯈꯟꯕ ꯉꯝꯕꯒꯤ ꯁꯛꯇꯤ ꯑꯃ ꯄꯤꯔꯤ ꯊꯕꯛ ꯆꯥꯎꯅ ꯇꯧꯕ ꯉꯝꯕꯒꯤ ꯁꯛꯇꯤ ꯑꯃ ꯄꯤꯔꯤ ꯑꯗꯨ ꯑꯣꯏꯇꯥꯔꯒꯗꯤ ꯑꯩꯈꯣꯏ ꯋꯥꯈꯜ ꯆꯥꯎꯅ ꯈꯟꯁꯤꯗꯅ ꯊꯕꯛꯇꯣ ꯆꯥꯎꯅ ꯇꯧꯕ ꯉꯝꯅꯕ ꯍꯣꯠꯅꯁꯤꯗꯅ ꯀꯅꯥꯅꯅꯣꯕ ꯅꯪꯉꯣꯟꯗ ꯊꯤꯡꯉꯤꯁꯦ ꯀꯅꯥꯅ ꯊꯤꯡꯒꯦ ꯍꯥꯏꯕꯅꯤꯗ ꯂꯩꯀꯥꯏꯅ ꯀꯔꯤ ꯈꯟꯅꯤ ꯁꯣꯁꯥꯏꯇꯤꯅ ꯀꯔꯤ ꯈꯟꯅꯤ ꯍꯥꯏꯕꯒꯤ ꯋꯥꯈꯜꯗꯣ ꯊꯥꯗꯣꯛꯄꯤꯔꯣꯀꯣ ꯃꯣꯏ ꯀꯅꯥꯝꯇꯅ ꯅꯪꯉꯣꯟꯗ ꯂꯥꯛꯑꯒ ꯅꯪꯅ ꯌꯦꯡꯕꯤꯒꯗꯕ ꯂꯩꯇꯦ ꯅꯪꯉꯣꯟꯗ ꯄꯩꯁꯥ ꯃꯇꯦꯡ ꯄꯥꯡꯕꯤꯔꯛꯀꯗꯕ ꯂꯩꯇꯦ ꯈꯪꯕ꯭ꯔꯥ ꯅꯪ ꯅꯇꯣꯝꯗꯅꯦ ꯋꯥꯈꯜ ꯉꯝꯃꯤꯉꯩ ꯑꯩꯈꯣꯏꯗꯤꯅꯦ ꯋꯥꯈꯜ ꯆꯥꯎꯅ ꯈꯟꯒꯗꯕꯅꯦ ꯋꯥꯈꯜ ꯆꯥꯎꯅ ꯈꯟ ꯇꯥꯔꯒꯗꯤ ꯑꯩꯈꯣꯏꯒꯤ ꯁꯤꯒꯤ ꯕ꯭ꯔꯦꯟꯁꯦ ꯐꯪꯁꯟ ꯐꯖꯅ ꯇꯧꯔꯛꯀꯅꯤ ꯐꯪꯁꯟ ꯐꯖꯅ ꯇꯧꯔꯛꯑꯗꯤ ꯑꯩꯈꯣꯏꯅ ꯇꯧꯅꯤꯡꯕ ꯊꯕꯛ ꯆꯠꯅꯤꯡꯕ ꯂꯝꯕꯤꯗꯨꯗ ꯐꯖꯅ ꯆꯠꯄ ꯉꯝꯃꯛꯀꯅꯤ ꯈꯪꯕ꯭ꯔꯥ ꯇꯨꯝꯕ ꯆꯥꯕ ꯊꯛꯄ ꯑꯉꯥꯡ ꯄꯣꯛꯄꯗꯨꯗꯤ ꯃꯤ ꯈꯨꯗꯤꯡꯃꯛ ꯇꯧꯋꯦ You are different. Dream big